ꯑꯩꯅ ꯕꯣꯔꯥ ꯍꯧꯔꯤꯉꯩꯗ ꯃꯣꯏꯅ ꯕꯣꯔꯥ ꯃꯊꯛ ꯐꯝꯈ꯭ꯔꯦ꯫ ꯉꯁꯤꯗꯤ ꯌꯦꯟ ꯕꯟꯗ꯭ꯔꯥ ꯆꯥꯗꯣꯔꯤ꯫ ꯑꯦꯟꯖꯦꯂꯤꯅꯥꯁꯨ ꯀꯨꯏꯔꯦ ꯍꯟꯗꯛ ꯌꯦꯟ ꯆꯥꯗꯕ, ꯑꯗꯨꯗꯨꯅ ꯃꯄꯥꯅ ꯃꯣꯏ ꯌꯦꯟ ꯊꯣꯡꯅ ꯃꯣꯏ ꯆꯥꯗꯣꯔꯦ꯫ ꯑꯩꯈꯣꯏ ꯏꯀꯨꯇꯣꯟꯅꯦ, ꯑꯗꯩ ꯑꯩꯈꯣꯏꯒꯤ ꯂꯩꯁꯥꯕꯤ ꯑꯅꯤꯒ, ꯃꯣꯏ ꯃꯆꯤꯟ ꯃꯅꯥꯎꯇꯅꯤꯗ, ꯃꯣꯏ ꯑꯩꯈꯣꯏ ꯀꯅꯥꯝ ꯌꯥꯎꯗꯦ꯫ ꯑꯗꯣ ꯑꯦꯟꯖꯦꯂꯤꯅꯥꯗ ꯋꯥꯍꯪ ꯈꯔ ꯍꯪꯖꯒꯦ꯫ ꯑꯦꯟꯖꯦꯂꯤꯅꯥ ꯀꯌꯥꯝ ꯆꯥ ꯉꯝꯒꯅꯤ? ꯀꯩꯅꯣ ꯐꯖꯅ ꯍꯥꯏꯌꯨ ꯀꯩꯅꯣ꯫ ꯌꯥꯝ꯫ ꯌꯥꯝ꯫ ꯏꯁ, ꯀꯌꯥꯝ ꯌꯥꯝ? ꯅꯪ ꯀꯩ ꯀꯩꯅꯣ ꯅꯪ ꯆꯥꯗꯣꯏꯁꯦ? ꯀꯩ? ꯀꯩ ꯀꯩ ꯄꯣꯠꯅꯣ ꯅꯪ ꯆꯥꯗꯣꯏꯁꯦ ꯁꯤꯗꯒꯤ? ꯁꯦ꯫ ꯁꯤ ꯌꯦꯡꯒꯛꯀꯦ꯫ ꯃꯃꯤꯡ ꯀꯩ ꯀꯩ ꯃꯃꯤꯡ? ꯃꯈꯣꯡ ꯌꯦꯡꯒꯛꯀꯦ, ꯑꯗꯨꯒ ꯁꯤ ꯌꯦꯡꯒꯛꯀꯦ꯫ ꯃꯈꯣꯡꯒ ꯑꯗꯨꯒ ꯀꯔꯤꯒ? ꯁꯤꯒ꯫ ꯀꯔꯝꯕ ꯃꯈꯨꯠ ꯊꯤꯜꯂꯣ꯫ ꯁꯤ, ꯁꯤ, ꯁꯤ꯫ ꯁꯦ, ꯂꯦꯒ ꯄꯤꯁꯁꯦ꯫ ꯂꯦꯒ ꯄꯤꯁꯁꯦ ꯆꯥꯗꯣꯏꯕ꯫ ꯋꯥꯎ꯫ ꯑꯦꯟꯖꯦꯂꯤꯅꯥ ꯂꯦꯒ ꯄꯤꯁ, ꯑꯦꯟꯖꯦꯂꯤꯅꯥꯒꯤ ꯂꯦꯒ ꯄꯤꯁꯇ ꯈꯥꯛꯄꯤꯌꯨꯀꯣ ꯍꯣꯔꯦꯟ꯫ ꯑꯩ ꯂꯦꯒ ꯄꯤꯁ ꯆꯥꯗꯣꯏꯅꯤ꯫ Leg piece. ꯃꯈꯣꯡ ꯈꯛꯇꯪ ꯂꯩꯔꯦ꯫ ꯃꯈꯣꯡ ꯈꯛꯇꯪ ꯄꯥꯟꯈ꯭ꯔꯦ꯫ ꯌꯦꯟ ꯃꯈꯣꯡ ꯈꯛꯇꯪ ꯄꯥꯟꯈ꯭ꯔꯦ꯫ ꯑꯅꯤꯁꯨ ꯄꯥꯜꯍꯧꯗ꯭ꯔꯦ ꯌꯦꯟ꯫ ꯃꯅꯨꯡ ꯌꯦꯟ, ꯃꯈꯣꯡ ꯈꯛꯇꯪ ꯄꯥꯜꯂꯦ꯫ ꯃꯤ ꯈꯛꯇꯪꯒꯤ ꯑꯣꯏꯔꯦ꯫ ꯑꯦꯟꯖꯦꯂꯤꯅꯥꯒꯤ ꯑꯣꯏꯔꯦ ꯁꯤ ꯌꯦꯟꯁꯦ ꯍꯧꯖꯤꯛ ꯃꯈꯣꯡ ꯍꯧꯖꯤꯛ꯫ ꯑꯅꯤꯅꯤ꯫ ꯑꯅꯤ꯫ ꯑꯅꯤ ꯑꯣꯏꯔꯕ꯫ ꯑꯗꯨ ꯕꯣꯝꯗ ꯁꯨꯔꯣꯅꯦ, ꯈꯣꯡ ꯀꯪꯉꯤꯗꯨ꯫ ꯃꯥꯏ ꯆꯅꯝꯁꯤꯁꯨ ꯁꯨꯗ꯭ꯔꯤ ꯁꯤꯗꯤ꯫ ꯇꯤꯜꯍꯧ ꯆꯅꯝ ꯀꯔꯤꯝ ꯁꯨꯗ꯭ꯔꯤ꯫ ꯇꯤꯜꯍꯧꯁꯨ ꯈꯣꯛꯇ꯭ꯔꯤ, ꯆꯅꯝꯁꯨ ꯁꯣꯏꯗ꯭ꯔꯤ꯫ ꯇꯣꯟ ꯀꯥꯏ ꯆꯠꯈ꯭ꯔꯦ? ꯇꯣꯟ ꯀꯧꯔꯛ ꯆꯣ꯫ ꯈꯥꯃꯦꯟ ꯑꯁꯤꯟꯕꯤꯁꯨ ꯁꯣꯏꯔꯝꯗ꯭ꯔꯤ ꯃꯥ꯫ ꯆꯠꯂꯣ, ꯇꯣꯟ ꯀꯧꯔꯛ ꯆꯣ꯫ ꯅꯣ, ꯅꯣ, ꯅꯣ꯫ ꯅꯪ ꯆꯥꯔꯣꯏꯗ꯭ꯔꯣ, ꯀꯧꯔꯣꯏꯗ꯭ꯔꯣ? ꯆꯣ, ꯇꯣꯟ ꯀꯧꯔꯛ ꯆꯣ꯫ ꯇꯣꯟꯗ ꯖꯥꯡ ꯂꯥꯎꯋꯦ, ꯄꯄꯥꯅ ꯆꯅꯝ ꯁꯨꯔꯣ ꯂꯥꯎꯋꯦ, ꯖꯥꯡ ꯁꯨꯔꯣ ꯂꯥꯎꯋꯦ꯫ ꯁꯤꯡ ꯄꯨꯊꯣꯔꯛꯇ꯭ꯔꯤꯅꯦ꯫ ꯁꯤꯡꯁꯨ ꯄꯨꯊꯣꯔꯛꯇ꯭ꯔꯤ꯫ ꯑꯂꯨꯗꯤ ꯁꯣꯏꯔꯝꯃꯦ, ꯑꯂꯨꯁꯦ ꯂꯩꯔꯦ꯫ ꯑꯗ ꯇꯧꯔꯣ, ꯑꯝꯇꯪ ꯁꯨꯔꯣ, ꯇꯤꯜꯍꯧ ꯆꯅꯝ ꯃꯊꯧ ꯇꯥꯔꯦ꯫ ꯁꯤ ꯀꯩ ꯄꯣꯠꯅꯣ ꯁꯦ? ꯑꯗꯨꯒ ꯀꯩꯅꯣ, ꯃꯁꯂꯥ ꯀꯩꯀꯥ ꯍꯥꯟꯅ꯫ ꯑꯂꯨꯁꯦ ꯊꯥꯡꯒꯠꯂꯦ꯫ ꯇꯣꯟ ꯀꯩꯅꯣ ꯍꯥꯟꯆꯨꯔꯣ, ꯅꯪ ꯆꯅꯝ ꯇꯤꯜꯍꯧ ꯁꯤ ꯀꯩꯀꯥ ꯍꯥꯟꯅ ꯇꯣꯟ ꯇꯧꯅꯦ꯫ ꯑꯗꯨꯗꯣ ꯆꯥꯝꯗ꯭ꯔꯤ꯫ ꯑꯃꯨꯛꯇꯪ ꯆꯥꯝꯊꯣꯛꯀꯦ꯫ ꯑꯗꯨ ꯆꯥꯝꯗꯣꯏꯅꯤ꯫ ꯀꯣꯜ ꯂꯥꯛꯇꯣꯏꯅꯦ꯫ ꯀꯣꯜ ꯂꯧꯕ ꯉꯝꯃꯅꯤ꯫ ꯑꯩ ꯂꯣꯏꯔꯦ꯫ ꯌꯥꯏꯃ ꯐꯣꯟ ꯇꯧꯕꯅꯦ꯫ ꯌꯥꯏꯃ, ꯑꯩ ꯐꯣꯟ ꯆꯥꯔꯖ ꯇꯧꯔꯦ꯫ ꯃꯗꯨ ꯐꯣꯟ ꯇꯧꯔꯦ꯫ ꯑꯣ, ꯇꯧꯅꯕ꯫ ꯇꯧꯒꯦ꯫ ꯇꯣꯟꯒ, ꯇꯣꯟꯒꯤ ꯚꯤꯗꯤꯑꯣ, ꯇꯣꯟꯒꯤ ꯚꯤꯗꯤꯑꯣ, ꯑꯣ, ꯇꯣꯟꯒꯤ ꯃꯁꯛ ꯑꯣꯟꯊꯣꯛꯈ꯭ꯔꯦ꯫ ꯇꯣꯟꯒꯤ ꯚꯤꯗꯤꯑꯣ ꯀꯥꯞꯄꯤ꯫ ꯇꯣꯟꯒꯤ ꯚꯤꯗꯤꯑꯣ ꯀꯥꯞꯄꯤ꯫ ꯁꯥꯔꯝꯃꯣꯏ꯫ ꯁꯥꯗꯦ, ꯁꯥꯗꯦ꯫ ꯏꯃꯥ? ꯀꯪꯉꯝꯗꯦꯕꯣ꯫ ꯐꯤꯗꯨ ꯐꯤ ꯅꯥꯄꯨꯡ ꯆꯣꯠꯂꯦ ꯑꯗꯨ꯫ ꯁꯥꯗꯤ ꯁꯥꯔꯤꯕ ꯁꯤꯁꯦ, ꯀꯪꯗ꯭ꯔꯤꯕ꯫ ꯀꯩꯅꯣ ꯀꯥꯏ꯫ ꯅꯦꯠꯁꯦ ꯉꯥꯏꯗ ꯁꯔꯚꯔ ꯗꯥꯎꯟ ꯑꯣꯏꯔꯤꯁꯦ ꯀꯩꯒꯤꯅꯣ? ꯅꯦꯠ ꯑꯗꯨꯝ ꯁꯨꯃꯥꯏꯅ ꯑꯗꯨꯝ ꯗꯥꯎꯟ ꯑꯣꯏ ꯑꯃꯨꯛ ꯇꯧꯔꯤꯅꯣ? ꯃꯣꯏ ꯃꯃꯥꯅ ꯐꯥꯔꯛꯏꯅꯦ꯫ ꯆꯠꯂꯒꯦ, ꯆꯠꯂꯒ ꯋꯥꯁ ꯇꯧꯔꯨꯕ ꯃꯊꯪꯅꯤ꯫ ꯑꯩꯅ ꯃꯌꯥꯝ ꯄꯨꯟꯅ ꯆꯥꯃꯤꯟꯅꯒꯦꯅ꯫ ꯑꯩ ꯚꯤꯗꯤꯑꯣ, ꯑꯩꯉꯣꯟꯗ ꯀꯅꯥꯅꯣ ꯀꯥꯞꯄꯤꯔꯛꯎꯅꯦ, ꯑꯩ ꯆꯥꯒꯦꯅꯦ ꯍꯦꯛꯇ꯫ ꯆꯥꯒꯦꯅꯦ ꯍꯦꯛꯇ꯫ ꯑꯩꯉꯣꯟꯗꯒ ꯍꯪꯉꯣ, ꯃꯉꯣꯟꯗ ꯀꯥꯞꯄꯣ꯫ ꯍꯥꯞꯄꯣ, ꯂꯣꯏ ꯍꯥꯞꯄꯣ꯫ ꯋꯥꯠꯂꯤ꯫ ꯍꯥꯎꯕ? ꯁꯤꯒꯗꯤ ꯂꯣꯏꯔꯦ꯫ ꯇꯦꯁ ꯇꯧꯕ? ꯇꯧ꯫ ꯌꯦꯡꯉꯨ, ꯀꯔꯤ ꯚꯤꯗꯤꯑꯣ ꯀꯥꯞꯄꯤꯅꯣ ꯌꯦꯡꯉꯨ꯫ ꯍꯥꯎꯕ? ꯕꯣꯂꯣ, ꯕꯣꯂꯣ꯫ ꯇꯧꯔꯒꯦ꯫ ꯌꯦꯡꯉꯨ꯫ ꯇꯧꯔꯒꯦ꯫ ꯑꯆꯥꯛꯄ ꯃꯤꯗꯗꯤ ꯍꯌꯦꯡ ꯀꯣꯝꯄ꯭ꯂꯦꯟ ꯂꯥꯛꯑꯅꯤ꯫ ꯈꯪꯉꯣ꯫ ꯀꯥꯔꯦ꯫ ꯀꯥꯔꯦ, ꯀꯥꯔꯦ, ꯀꯥꯔꯦ꯫ ꯑꯩꯅ ꯚꯤꯗꯤꯑꯣ ꯅꯝꯕꯗꯩ ꯃꯣꯏꯁꯤꯡꯁꯦ ꯑꯍꯥꯎ ꯑꯍꯥꯎꯕ ꯌꯥꯝ ꯄꯤꯖꯔꯝꯃꯤ꯫ ꯍꯌꯦꯡ 1K ꯀꯥꯔꯒꯁꯨ ꯇꯧꯔꯛꯑꯣ꯫ ꯑꯩ 1K ꯐꯥꯖꯔꯦ꯫ 1K ꯐꯥꯖꯔꯦ꯫ ꯗꯣꯂꯔ ꯆꯪꯁꯤꯜꯂꯒ꯫ ꯄꯩꯁꯥ ꯆꯪꯉꯒ꯫ 10K ꯐꯥꯔꯒ꯫ ꯄꯥꯔꯇꯤ ꯃꯆꯥ꯫ ꯏꯟꯖꯥꯡꯗꯗꯤ ꯐꯪꯉꯔꯣꯏ꯫ ꯃꯍꯤ ꯌꯥꯝ ꯊꯛꯄ ꯂꯣꯏꯔꯦ, ꯆꯥꯎꯔꯦ ꯄꯨꯔꯥ꯫ ꯃꯍꯤ ꯌꯥꯝ ꯍꯥꯞꯄ꯫ ꯃꯌꯥꯝ, ꯑꯩꯈꯣꯏꯒꯤ ꯃꯌꯥꯝ ꯁꯦꯔꯦꯟꯗꯥꯁꯦ ꯌꯦꯟ ꯊꯣꯡꯉꯦ ꯍꯥꯏꯅ ꯍꯣꯔꯦꯟ ꯃꯥꯡꯉꯦ ꯍꯥꯏꯔꯛꯀꯅꯤ, ꯏꯁꯤꯡꯅ ꯂꯨꯞꯁꯟꯗꯣꯏ ꯍꯣꯔꯦꯟ꯫ ꯑꯗꯩꯗꯤ ꯆꯨꯂꯥꯁꯤꯅꯅꯦ ꯑꯩꯈꯣꯏ ꯌꯨꯝꯒꯤ ꯅꯠꯇꯦꯀꯣ ꯃꯌꯥꯝ, ꯌꯨꯝꯒꯤ ꯍꯥꯏꯗꯤ ꯂꯩꯔꯪꯗ ꯍꯧꯖꯤꯛ ꯍꯧꯖꯤꯛ ꯌꯨꯝꯗ ꯁꯤꯖꯤꯟꯅꯕ ꯅꯠꯇꯦꯕ, ꯑꯍꯦꯟꯕꯅꯦꯕ꯫ ꯑꯗꯨꯗꯨꯅ ꯊꯣꯡꯉꯤꯅꯦꯕ, ꯁꯤꯁꯨ ꯃꯥꯡꯉꯦ ꯍꯥꯏꯔꯛꯇꯣꯏꯅꯦ ꯑꯎꯕ ꯃꯤꯅ꯫ ꯁꯦ, ꯄꯄꯥꯏꯁꯨ ꯄꯨꯔꯛꯑꯣ꯫ ꯃꯌꯥꯝ ꯍꯥꯏꯔꯛꯇꯣꯏꯁꯤꯁꯨ ꯌꯥꯝ ꯑꯂꯥꯞꯄꯒꯤ ꯃꯤꯅ ꯅꯠꯇꯦ, ꯑꯅꯛꯄꯒꯤ ꯃꯤꯅ ꯍꯥꯏꯔꯛꯇꯣꯏꯅꯤ꯫ ꯃꯣꯏꯒꯤꯗꯣ ꯌꯦꯟꯗꯣ ꯒ꯭ꯌꯥꯁꯇ ꯊꯣꯡꯈ꯭ꯔꯦ, ꯃꯣꯏ ꯒ꯭ꯌꯥꯁꯇꯣ ꯃꯌꯨꯝꯒꯤꯔ ꯈꯪꯗꯦꯒ ꯍꯥꯏꯔꯛꯇꯣꯏꯅꯤ꯫ ꯅꯠꯇꯦꯀꯣ ꯃꯌꯥꯝ꯫ ꯑꯍꯥꯟꯕꯗꯒꯤ ꯍꯥꯏꯗꯣꯛꯆꯔꯤꯁꯤꯅꯤ, ꯑꯁꯤ ꯌꯨꯝꯒꯤ ꯁꯤꯖꯤꯟꯅꯕ ꯅꯠꯇꯦꯀꯣ, ꯑꯍꯦꯟ ꯍꯥꯏꯗꯤ ꯈꯤꯇꯪ ꯊꯣꯡꯕꯗ ꯅꯨꯡꯉꯥꯏꯇ꯭ꯔꯦꯅ ꯊꯝꯕ ꯄꯣꯠꯅꯦꯕꯀꯣ꯫ ꯑꯗꯨꯗꯣ ꯍꯧꯖꯤꯛ ꯁꯦꯝꯃꯒ ꯑꯗꯩ ꯊꯣꯡꯉꯤꯅꯤ꯫ ꯁꯦꯔꯦꯟꯗꯥꯁꯤꯅ ꯍꯣꯔꯦꯟ ꯂꯣꯏꯔꯒ ꯏꯁꯤꯡꯗ ꯂꯨꯞꯁꯟꯗꯣꯏꯕ꯫ ꯑꯩꯈꯣꯏꯒꯤ ꯈꯥꯡ ꯃꯕꯣꯛꯁꯦ ꯎꯔꯕ ꯃꯌꯥꯝ? ꯐꯖꯗ꯭ꯔꯥ? ꯁꯤ ꯑꯅꯧꯕ ꯇꯦꯛꯅꯤꯛ, ꯑꯅꯧꯕ ꯏꯅꯣꯚꯦꯁꯟ ꯍꯥꯏꯒꯗ꯭ꯔꯥ? ꯑꯗꯨꯅꯤ꯫ ꯃꯀꯣꯛꯁꯦ ꯄꯥꯏꯕꯗ ꯑꯩꯈꯣꯏꯅ ꯈꯨꯠꯇ ꯄꯣꯛꯇꯅꯕꯒꯤꯗꯃꯛꯇ ꯑꯁꯤ ꯍꯥꯞꯄꯅꯤ꯫ ꯑꯅꯧꯕ ꯏꯅꯣꯚꯦꯁꯟ ꯇꯧꯕ ꯍꯥꯏꯇꯥꯔꯦ꯫ ꯁꯨꯃꯥꯏꯅ ꯇꯧꯕ ꯀꯦꯀꯥ ꯑꯃꯨꯛꯐꯥꯎ ꯎꯖꯔꯝꯈꯤꯔꯣꯏ ꯅꯪ꯫ ꯃꯌꯥꯝ ꯑꯃꯨꯛꯐꯥꯎ ꯎꯖꯔꯝꯈꯤꯔꯣꯏ ꯁꯨꯃꯥꯏꯅ ꯇꯧꯕ ꯀꯦꯀꯥ꯫ ꯁꯦ ꯃꯌꯥꯝꯁꯨ ꯇꯧꯕꯤꯌꯨ꯫ ꯁꯦ ꯌꯥꯝ ꯃꯇꯥ ꯆꯥꯕꯅꯤ꯫ ꯍꯥꯏꯗꯤ ꯑꯩꯈꯣꯏꯁꯦ ꯃꯈꯥꯒꯤꯁꯦ ꯄꯨꯈꯝ ꯑꯄꯥꯛꯄꯅꯦꯕꯀꯣ, ꯑꯗꯨꯒ ꯃꯊꯛꯇ ꯁꯨꯃꯥꯏꯅ ꯐꯨꯖꯤꯜꯂꯒꯗꯤ ꯄꯥꯏꯅꯕ ꯄꯣꯠ ꯑꯃ ꯌꯥꯎꯗ꯭ꯔꯒꯗꯤ ꯃꯈꯨꯝ ꯈꯨꯝꯕꯗ ꯂꯧꯊꯣꯛꯄꯁꯦ ꯅꯨꯡꯉꯥꯏꯇꯕꯅꯦꯕ꯫ ꯑꯁꯤ ꯑꯣꯏꯔꯗꯤ ꯁꯥꯕ ꯈꯣꯠꯄꯁꯨ ꯂꯩꯇ꯭ꯔꯦ, ꯈꯨꯠꯅ ꯄꯨꯔꯥ ꯄꯥꯏꯔꯒ ꯂꯧꯊꯣꯛꯄ ꯌꯥꯔꯦ꯫ ꯑꯩ ꯃꯌꯥꯝ, ꯑꯩ ꯍꯧꯖꯤꯛꯀꯤ ꯕꯣꯔꯥꯗꯣ ꯑꯩꯈꯣꯏ ꯏꯃꯥꯒ ꯕꯥꯖꯤꯒ ꯆꯥꯛ ꯄꯤꯖꯔꯝꯃꯦ꯫ ꯑꯗꯨꯒꯩꯗꯤ ꯕꯣꯔꯥꯗꯨꯁꯨ ꯍꯧꯔꯦ꯫ ꯉꯁꯥꯏꯒꯤ ꯍꯤꯟꯖꯥꯡ ꯂꯩꯍꯧꯔꯦꯕꯀꯣ, ꯑꯌꯨꯛꯇ ꯊꯣꯡꯕ ꯍꯤꯟꯖꯥꯡ ꯑꯩꯅ ꯊꯝꯃꯝꯃꯦꯕ, ꯅꯨꯡꯗꯥꯡ ꯑꯩꯈꯣꯏ ꯑꯗꯨꯝ ꯆꯥꯔꯅꯤ ꯍꯥꯏꯅ꯫ ꯑꯗꯣ ꯃꯣꯏꯁꯨ ꯁꯤ ꯆꯥꯈ꯭ꯔꯕꯅꯤ, ꯍꯤꯟꯖꯥꯡꯗꯣ ꯃꯌꯥꯝ ꯂꯦꯝꯃꯦ꯫ ꯑꯗꯣ ꯕꯣꯔꯥꯗꯣ ꯍꯧꯔꯦ, ꯍꯧꯔꯒ ꯏꯃꯥ ꯕꯥꯖꯤꯒ ꯆꯥꯍꯧꯔꯦ꯫ ꯑꯩꯗꯤ ꯆꯥꯗ꯭ꯔꯦ, ꯑꯩꯗꯤ ꯍꯣꯔꯦꯟ ꯑꯩ ꯁꯤꯒ ꯄꯨꯊꯣꯛꯑꯒ ꯆꯥꯅꯦꯕ ꯃꯣꯏ ꯃꯔꯛꯇ꯫ ꯌꯦꯟ ꯆꯥꯗ꯭ꯔꯁꯨ ꯃꯣꯏ ꯃꯔꯛꯇ ꯄꯨꯊꯣꯛꯑꯒ ꯆꯥꯅꯤ꯫ ꯕꯟꯗ꯭ꯔꯥꯝꯅꯦ ꯀꯥꯏ ꯋꯥꯈꯜ ꯅꯨꯡꯉꯥꯏꯗꯣꯏꯅꯦ, ꯕꯟꯗ꯭ꯔꯥꯝ ꯆꯥꯔꯤꯃꯤ ꯀꯥꯏꯅ ꯋꯥꯈꯜꯗ ꯅꯨꯡꯉꯥꯏꯗꯣꯏꯅꯦꯕ꯫ ꯁꯤꯒ ꯄꯨꯊꯣꯛꯑꯒ ꯆꯥꯅꯤ꯫ ꯑꯗꯨꯗꯨꯅ ꯑꯩ ꯆꯥꯗ꯭ꯔꯤꯕ꯫ ꯆꯥꯛ ꯍꯤꯟꯖꯥꯡꯗꯤ ꯂꯣꯏ ꯂꯣꯏꯔꯦ, ꯃꯣꯏꯒꯤꯁꯦ ꯂꯣꯏꯔꯒ ꯑꯗꯨꯒꯤꯗꯤ ꯆꯥꯅꯤ꯫ ꯏꯪꯗꯤ ꯏꯪꯉꯦ꯫ ꯍꯣꯔꯦꯟ ꯀꯩꯅꯣ ꯁꯨꯃꯥꯏꯅ ꯄꯥꯏꯔꯒ, ꯁꯨꯃꯥꯏꯅ ꯌꯦꯟꯒꯤ ꯃꯐꯦꯟꯒ ꯄꯥꯏꯔꯒ ꯁꯨꯃꯥꯏꯅ ꯆꯤꯛꯀꯅꯤꯕ꯫ ꯚꯤꯗꯤꯑꯣ ꯅꯝꯃꯗꯤ ꯑꯗꯨꯃꯥꯏꯅ ꯖꯦꯟꯒꯤ ꯃꯐꯩ ꯑꯃ ꯄꯥꯏꯔꯒ ꯃꯤ ꯃꯇꯧ ꯃꯥꯜꯍꯟꯗꯣꯏꯅꯦꯕ ꯖꯦꯟ ꯆꯥꯕꯒꯤ꯫ ꯃꯤꯅ ꯍꯥꯏꯗꯤ ꯑꯩ ꯖꯦꯟ ꯆꯥꯈ꯭ꯔꯦꯅꯦ ꯀꯥꯏꯅ꯫ ꯃꯍꯤ ꯂꯥꯡꯉꯦ꯫ ꯀꯩꯅꯣ ꯀꯔꯝ ꯐꯍꯟꯕ ꯌꯥꯔꯦ? ꯍꯥ? ꯑꯣꯏ, ꯍꯣꯔꯦꯟ ꯖꯦꯟ ꯃꯣꯏ ꯌꯥꯝ ꯆꯥꯅꯤꯡꯉꯗꯤ ꯆꯥꯕꯗ ꯉꯥꯎꯖꯩ ꯌꯦꯡꯕꯤꯌꯨ ꯃꯃꯥꯡꯗ꯫ ꯍꯣꯏ, ꯑꯩꯈꯣꯏ ꯑꯅꯤꯁꯦ ꯆꯥꯕꯗ ꯉꯥꯎꯖꯕꯤ ꯌꯦꯡꯕꯩ ꯃꯊꯧ ꯇꯥꯔꯣꯏ꯫ ꯑꯩ ꯌꯦꯡꯕ ꯃꯊꯧ ꯇꯥꯅꯤ꯫ ꯑꯩꯈꯣꯏ ꯑꯅꯤꯁꯦ ꯆꯥꯕꯗ ꯌꯦꯡꯕꯩ ꯃꯊꯧ ꯇꯥꯔꯣꯏ꯫ ꯅꯨꯄꯥꯅꯤꯅ ꯍꯦꯟꯅ ꯆꯥꯅꯤꯡꯉꯗꯤ ꯆꯥꯕꯗ ꯉꯥꯎꯖꯩ ꯌꯦꯡꯕꯤꯌꯨ, ꯆꯥꯛ ꯆꯥꯏ꯫ ꯑꯩꯒꯤ ꯃꯍꯤ ꯌꯥꯎꯔꯤ꯫ ꯃꯍꯤꯗꯣ ꯀꯪꯍꯜꯂꯨ꯫ ꯀꯪꯉꯤ꯫ ꯃꯍꯤ ꯍꯦꯟꯅ ꯂꯥꯡꯃꯟꯕꯅꯦ꯫ ꯗꯛ ꯂꯥꯎ ꯀꯪꯉꯤꯅꯤꯅꯦ꯫ ꯀꯪꯉꯤꯅꯤꯅꯦ, ꯑꯗꯨꯕꯨꯗꯤ ꯈꯨꯗꯛꯇ ꯋꯥꯠꯂꯤꯅꯦ꯫ ꯆꯞ ꯂꯥꯎ ꯀꯪꯍꯟꯒꯦ ꯇꯧꯔꯤꯅꯦ꯫ ꯅꯪꯒꯤ ꯍꯪꯒꯥꯝ ꯊꯣꯡꯕ ꯃꯅꯝꯗꯤ ꯅꯨꯡꯁꯤꯔꯦ꯫ ꯃꯅꯝꯗꯤ ꯅꯨꯡꯁꯤꯔꯦ꯫ ꯍꯪꯒꯥꯝ ꯎꯔꯝꯃꯔꯣꯏ꯫ ꯍꯪꯒꯥꯝ ꯀꯌꯥ ꯈꯛ ꯍꯥꯞꯄꯤꯒꯦ? ꯑꯅꯤꯈꯛꯂꯣ? ꯍꯪꯒꯥꯝꯁꯤꯅ ꯃꯍꯥꯎ ꯆꯤꯡꯁꯤꯜꯂꯝꯗ꯭ꯔꯕꯅꯦ꯫ ꯍꯣꯏꯅꯦ꯫ ꯏꯟꯖꯥꯡ ꯍꯥꯞꯄꯁꯨ, ꯏꯟꯖꯥꯡ ꯍꯥꯞꯄꯁꯨ ꯍꯪꯒꯥꯝꯒꯤ ꯃꯅꯝ ꯅꯝꯕꯅꯤ꯫ ꯍꯥ? ꯏꯁ, ꯀꯌꯥ ꯊꯤꯔꯛꯈ꯭ꯔꯕ? ꯑꯩ ꯅꯈꯣꯏ꯫ ꯅꯍꯥꯟ ꯏꯕꯥꯏꯍꯣꯏꯗꯨꯒ ꯍꯪꯒꯥꯝ ꯍꯥꯞꯄ ꯀꯔꯤ? ꯑꯩ ꯑꯃꯨꯛ ꯆꯥ ꯐꯪꯍꯧꯗꯦ꯫ ꯎꯕꯒ ꯐꯪꯕ ꯅꯠꯇꯦ꯫ ꯀꯩꯅꯣ, ꯌꯥꯝ ꯄꯨꯊꯣꯛꯄꯗꯣ ꯌꯥꯝ ꯆꯥꯟꯅꯒꯗꯕꯅꯤ꯫ ꯆꯥꯛꯀꯁꯦ ꯆꯥꯅꯤꯡ ꯀꯩꯒꯤꯅꯣ ꯈꯪꯗꯦ, ꯑꯩ ꯌꯥꯝ ꯆꯥꯛꯀ ꯆꯥꯅꯤꯡꯗꯕꯤ ꯑꯃ ꯇꯧꯋꯦ꯫ ꯑꯩꯌꯥ, ꯑꯩ ꯀꯩꯅꯣ ꯀꯥꯞꯍꯧꯗ꯭ꯔꯤꯕ ꯍꯤꯟꯖꯥꯡꯒꯤ꯫ ꯃꯆꯤ ꯃꯆꯤ ꯂꯧꯔꯣ꯫ ꯅꯃ ꯅꯪ ꯃꯅꯤꯡꯗ ꯑꯩ ꯐꯣꯟ ꯂꯩꯕ ꯅꯠꯇ꯭ꯔꯣ? ꯑꯩ ꯍꯤꯟꯖꯥꯡꯒꯤ ꯚꯤꯗꯤꯑꯣ ꯀꯥꯞꯍꯧꯗ꯭ꯔꯦ꯫ ꯐꯣꯇꯣ ꯀꯥꯞꯍꯧꯗ꯭ꯔꯦ꯫ ꯑꯩꯈꯣꯏꯗꯤ ꯑꯗꯨꯝ ꯀꯥꯞꯄꯣꯅ ꯃꯆꯤ ꯃꯆꯤ꯫ ꯆꯥꯛ ꯂꯣꯏꯔ ꯀꯧ꯫ ꯏꯟꯖꯥꯡ ꯈꯔ ꯃꯔꯤ ꯂꯥꯡꯇꯛ ꯇꯧꯔꯦ꯫ ꯑꯩ ꯅꯦꯆꯔꯦꯜꯅꯤ꯫ ꯑꯩꯁ, ꯅꯦꯆꯔꯦꯜ꯫ ꯆꯥꯊꯣꯛ ꯂꯣꯏꯔ ꯀꯧ꯫ ꯑꯗꯨ ꯂꯧꯅꯦ꯫ ꯅꯦꯆꯔꯦꯜ ꯂꯧ ꯂꯧꯑꯣꯕ꯫ ꯆꯥꯊꯣꯛ ꯂꯣꯏꯔ ꯀꯥꯞꯄꯨꯅꯦ꯫ ꯃꯦꯠꯄꯤꯒ ꯖꯦꯟ ꯊꯣꯡꯕꯒ ꯑꯗꯨꯗꯩꯗꯤ ꯀꯩꯅꯣꯁꯦ ꯁꯨꯝꯅꯕ ꯁꯨꯃꯥꯏꯅ꯫ ꯑꯩꯁ, ꯁꯤ ꯆꯥ ꯂꯣꯏꯔ ꯀꯩꯗꯧꯔꯛꯇꯣꯏꯕ, ꯇꯣꯟ? ꯍꯥꯎꯏ꯫ ꯍꯧꯗꯣꯡ ꯃꯔꯨꯒꯤ ꯉꯥꯏꯔꯤ꯫ ꯐꯃꯨꯡꯗꯅꯦ, ꯐꯃꯨꯡꯗꯅꯦ ꯍꯧꯖꯤꯛ ꯆꯥꯁꯤꯜꯂꯒ꯫ ꯏꯄꯨꯆꯥ ꯁꯤꯅꯦꯃꯥꯁꯨ ꯌꯦꯡꯉꯤ, ꯆꯥꯛꯁꯨ ꯆꯥꯔꯤ꯫ ꯆꯥꯛꯁꯨ ꯆꯥꯔꯤ꯫ ꯃꯔꯨꯝꯅꯤꯕ ꯃꯥꯅ ꯑꯃꯨꯛ ꯍꯦꯟꯈꯔꯦ꯫ ꯃꯣꯕꯥꯏꯜꯒꯤ ꯀꯩꯅꯣꯁꯦ꯫ ꯅꯨ, ꯅꯨꯅꯨ꯫ ꯍꯥꯎꯔꯣ? ꯏꯃꯥ, ꯑꯉꯥꯡꯁꯦ ꯆꯥꯛ ꯂꯣꯏꯔꯝꯃꯦ꯫ ꯃꯣꯔꯣꯛ ꯁꯥꯏ, ꯑꯂꯨ ꯃꯇꯨꯝ, ꯃꯣꯔꯣꯛ ꯁꯥꯏ ꯌꯥꯔꯦ꯫ ꯀꯌꯥꯝ ꯌꯥꯝ ꯆꯥꯛ ꯂꯣꯏꯔꯝꯈ꯭ꯔꯅꯨꯅꯦ꯫ ꯁꯥꯔꯦ꯫ ꯍꯥꯏ, ꯑꯦꯟꯖꯦꯂꯥꯁꯦ ꯃꯑꯣꯡ ꯑꯃꯅꯤ꯫ ꯌꯥ, ꯈꯤꯇꯪ ꯃꯍꯤ ꯏꯁꯤꯡ ꯈꯔ ꯍꯥꯞꯆꯟꯒꯗ꯭ꯔꯥ ꯑꯩꯅ? ꯅꯪꯒꯤ ꯃꯊꯛꯇ ꯍꯤꯟꯖꯥꯡ ꯇꯤꯡꯀꯠꯇꯅ ꯍꯥꯞꯆꯤꯜꯂꯝꯃꯅꯤ꯫ ꯊꯤꯠꯄ ꯈꯔ ꯋꯥꯠ ꯃꯥꯜꯂꯦ ꯑꯦꯟꯖꯦꯂꯥ ꯉꯁꯤ꯫ ꯇꯞ ꯇꯞꯅ ꯁꯨꯊꯔꯛꯇꯣꯏꯅꯤ꯫ ꯁꯨꯔꯛꯀꯅꯤ꯫ ꯇꯞ ꯇꯞꯅ ꯁꯨꯊꯔꯛꯀꯅꯤ꯫ ꯁꯤꯟꯕ ꯈꯔ ꯍꯦꯜꯂꯣ꯫ ꯇꯞ ꯇꯞꯅ ꯁꯨꯊꯔꯛꯀꯅꯤ꯫ ꯑꯩꯒꯤꯅ, ꯑꯩꯒꯤ ꯃꯣꯏ ꯃꯅꯥꯛꯇꯅꯤ ꯃꯌꯥꯝ꯫ ꯑꯩ ꯃꯣꯏ ꯃꯅꯥꯛꯇꯅꯤꯀꯣ꯫ ꯑꯩꯒꯤ ꯄꯣꯠ ꯆꯩꯁꯤꯡꯁꯦ ꯌꯦꯡꯍꯜꯂꯛꯀꯦꯕꯀꯣ꯫ ꯋꯥ, ꯀꯩꯝ ꯂꯩꯖꯗ꯭ꯔꯕꯤ꯫ ꯀꯔꯤ ꯃꯅꯥꯅꯣ? ꯍꯪꯒꯥꯝ ꯃꯅꯥ꯫ ꯍꯪꯒꯥꯝ ꯃꯅꯥ꯫ ꯍꯪꯒꯥꯝꯅꯦ, ꯀꯩꯅꯣꯅꯦ, ꯑꯣ, ꯐꯗꯤꯒꯣꯝ꯫ ꯃꯪꯒ꯭ꯔꯥ ꯉꯥꯜꯂꯦꯕꯀꯣ, ꯑꯗꯨꯗꯨꯅ ꯑꯩꯅ ꯃꯆꯦꯠ ꯈꯛ ꯄꯨꯊꯣꯔꯛꯑꯦꯕ ꯃꯪꯒ꯭ꯔꯥꯁꯦ꯫ ꯑꯗꯨꯒꯩꯗꯤ ꯉꯁꯥꯏꯒꯤ ꯕꯣꯔꯥ ꯑꯁꯤꯅ ꯇꯤꯜꯍꯧ ꯉꯁꯥꯏ ꯆꯥꯈꯤꯕ ꯑꯂꯦꯝꯕ, ꯑꯁꯤꯅ ꯉꯁꯥꯏꯒꯤ ꯍꯤꯟꯖꯥꯡ ꯑꯂꯦꯝꯕ꯫ ꯑꯂꯦꯝꯕ ꯉꯥꯛꯇꯅꯦ ꯑꯩꯅ ꯆꯥꯏꯁꯤꯡꯁꯦ꯫ ꯉꯁꯥꯏꯒꯤ ꯑꯂꯦꯝꯕ ꯄꯣꯠ ꯉꯥꯛꯇꯅꯤ꯫ ꯆꯥꯛꯁꯤꯗꯤ ꯍꯧꯖꯤꯛ ꯊꯣꯡꯖꯔꯛꯏꯅꯦ꯫ ꯃꯝꯗꯤ ꯃꯝꯃꯦꯕꯣ꯫ ꯑꯩꯒꯤ ꯀꯩꯅꯣꯁꯦ ꯆꯥꯕ, ꯑꯩꯁꯨ ꯆꯥꯖꯔꯒꯦꯀꯣ꯫ ꯑꯩ ꯃꯝꯗꯦ꯫ ꯑꯩ ꯅꯠꯇꯦ, ꯑꯩꯒꯤ ꯂꯥꯏꯁꯦ ꯍꯥꯏꯕꯩ ꯋꯥꯅꯤꯗ, ꯑꯩꯅ ꯎꯔꯤꯕ ꯃꯄꯥꯁꯦ꯫ ꯑꯩ ꯊꯜꯂꯛꯀꯦ꯫ ꯑꯗꯨꯗꯨꯅ ꯑꯩꯁꯨ ꯆꯥꯖꯔꯒꯦ ꯑꯩꯒꯤ꯫ ꯊꯝꯒꯗꯕ ꯃꯣꯕꯥꯏꯜ ꯒꯦꯁꯇ꯫ ꯀꯅꯥ? ꯌꯦꯡꯉꯣ, ꯍꯧꯖꯤꯛ ꯌꯦꯡꯉꯣ꯫ ꯅꯪ ꯉꯥꯅꯨꯒꯤꯗꯔ? ꯂꯥꯟꯊꯣꯔꯛꯑꯦ, ꯂꯥꯟꯊꯣꯔꯛꯑꯦ꯫ ꯈꯔ ꯎꯔꯅꯤ꯫ ꯑꯉꯥꯡ ꯆꯥꯛ ꯆꯥꯕ ꯅꯣꯛꯇꯕ ꯌꯦꯡꯉꯨꯅꯦ꯫ ꯃꯣꯏ ꯃꯌꯥꯝ ꯃꯔꯛꯁꯤꯗ꯫ ꯑꯉꯥꯡ ꯆꯥꯛ ꯅꯣꯛꯇꯕ ꯆꯥꯕ ꯌꯦꯡꯉꯨ꯫ ꯆꯥꯕ ꯌꯦꯡꯉꯨ꯫ ꯆꯥꯕ ꯌꯦꯡꯉꯨ꯫ ꯍꯥꯞꯄꯅꯨ꯫ ꯉꯥꯜꯂꯤ, ꯉꯥꯜꯂꯤ꯫ ꯉꯥꯜꯂꯤ, ꯉꯥꯜꯂꯤ꯫ ꯃꯣꯔꯣꯛ ꯍꯥꯞꯄꯨꯅꯦ꯫ ꯉꯥ ꯍꯥꯞꯈꯤꯗꯥꯏꯅꯦ꯫ ꯃꯣꯏ ꯃꯌꯥꯝ ꯃꯔꯛꯁꯤꯗ ꯕꯟꯗ꯭ꯔꯥ ꯑꯃ ꯂꯩꯔꯒ ꯃꯇꯧ ꯃꯥꯟꯅꯕ ꯍꯥꯏꯅ꯫ ꯍꯥꯞꯈꯤꯗꯥꯏꯅꯦ ꯑꯂꯨ꯫ ꯑꯩ ꯄꯣꯠꯁꯤ ꯍꯥꯎꯗꯕ, ꯍꯥꯎꯗꯕ ꯄꯣꯠ꯫ ꯍꯥꯎꯕ ꯄꯣꯠ ꯑꯝꯇ ꯌꯥꯎꯗꯦ꯫ ꯕꯣꯔꯥꯗꯣ ꯅꯪ ꯀꯩ ꯄꯨꯔꯛꯑꯣ? ꯑꯩꯈꯣꯏ ꯉꯁꯥꯏ ꯄꯨꯊꯣꯛꯄꯗꯣ ꯄꯨꯊꯣꯛꯑꯝꯃꯗꯤ꯫ ꯌꯥꯝ ꯄꯨꯜꯂꯨꯗꯅ꯫ ꯑꯗꯨꯅ ꯑꯩ ꯁꯔꯨꯛ ꯀꯛꯆꯍꯧꯔꯤꯃꯤ꯫ ꯌꯥꯝ ꯄꯨꯜꯂꯨꯗꯅ꯫ ꯍꯣꯔꯦꯟ ꯑꯩ ꯆꯥꯅꯤꯡꯉꯥꯏ ꯄꯣꯠ ꯂꯩꯔꯣꯏꯗꯣꯔꯦꯅꯦ꯫ ꯍꯤꯟꯖꯥꯡꯁꯤꯁꯨ ꯑꯩ ꯍꯤꯟꯖꯥꯡꯁꯤꯕꯨꯗꯤ ꯉꯁꯥꯏꯗꯤ ꯍꯥꯎꯖꯕꯅꯦ꯫ ꯅꯪ ꯃꯍꯤ ꯈꯔꯗꯤ ꯍꯩꯌꯨꯍꯦ, ꯅꯪꯒꯤꯗꯣ ꯏꯀꯪ ꯀꯪꯉꯦ꯫ ꯅꯪ ꯏꯍꯥꯎꯗ ꯍꯥꯎꯕꯅꯦ, ꯅꯪ ꯆꯥꯔꯗꯤ ꯅꯪ ꯆꯥꯕꯁꯦ꯫ ꯍꯥꯎꯅ ꯎꯔꯦ꯫ ꯅꯍꯥꯟ ꯃꯣꯏꯅꯥꯅ ꯊꯣꯡꯒꯥꯟꯗꯩ ꯀꯧꯔꯛꯏ꯫ ꯅꯪꯅ ꯎꯇꯤ ꯊꯣꯡ ꯆꯥꯕꯗꯩ ꯑꯣꯅꯔꯥꯒ ꯍꯥꯏꯅꯦ, ꯖꯥꯡꯅ ꯎꯇꯤ ꯊꯣꯡ ꯆꯥꯎ, ꯎꯇꯤ ꯊꯣꯡ ꯍꯥꯏꯅ꯫ ꯃꯥ ꯁꯣꯒꯥ ꯆꯥꯗꯦ꯫ ꯅꯪꯅ ꯍꯟꯕ꯭ꯔꯣ? ꯅꯪꯅ ꯍꯟꯕ꯭ꯔꯣ? ꯏꯅꯦ ꯃꯣꯏꯅꯥ ꯍꯥꯏꯅ꯫ ꯑꯩꯅ ꯍꯟꯕ꯭ꯔꯥ? ꯑꯁꯝꯕꯤꯗ ꯍꯥꯏꯕꯩ ꯋꯥꯅꯤ꯫ ꯃꯇꯧ ꯃꯥꯟꯅꯕ ꯍꯥꯏꯅ ꯃꯣꯏ ꯃꯔꯛꯇ ꯌꯥꯎꯕꯩ ꯋꯥꯅꯤꯗ꯫ ꯕꯟꯗ꯭ꯔꯥ ꯑꯃꯅꯦꯅ꯫ ꯍꯥ? ꯃꯥꯏ ꯂꯩꯇꯦ꯫ ꯂꯩꯇꯦ, ꯂꯩ꯫ ꯕ꯭ꯂꯨꯇꯨꯠ ꯃꯥꯜꯂꯦ, ꯕ꯭ꯂꯨꯇꯨꯠ ꯃꯥꯏ, ꯃꯔꯤꯒꯤ ꯃꯥꯏ꯫ ꯃꯤꯅ ꯈꯜꯂꯅꯤ꯫ ꯅꯪ ꯑꯃ ꯑꯃꯗ ꯀꯩ ꯀꯩꯅꯣ ꯍꯥꯏꯔꯛꯑꯦ ꯍꯥꯏꯅ ꯃꯊꯟꯇ꯫ ꯇꯥꯅꯤ ꯇꯥꯅꯤ ꯍꯥꯏꯅ꯫ ꯌꯦꯟ ꯃꯇꯣꯟ ꯃꯥꯟꯅꯔꯤ, ꯍꯥ? ꯕꯣꯔꯥꯔꯣ? ꯌꯦꯟ ꯃꯇꯣꯟ ꯃꯥꯟꯅꯔꯤ ꯌꯥꯝ ꯃꯌꯥꯏ ꯁꯤꯗꯤ꯫ ꯉꯥꯏ ꯇꯨꯃꯤꯟꯅ꯫ ꯌꯦꯟ ꯆꯥꯗꯕꯅꯤꯅ ꯇꯦꯛꯅꯤꯛ ꯈꯪꯗꯦ꯫ ꯍꯣꯏ꯫ ꯍꯣꯏ꯫ ꯍꯣꯏ, ꯂꯥꯛꯑꯣ, ꯑꯗꯨꯝ ꯌꯦꯡꯉꯨ꯫ ꯁꯤꯗ ꯄꯣꯠ ꯊꯝꯕꯩ ꯃꯣꯏꯗꯤ ꯀꯤꯕꯅꯤꯅ ꯆꯠꯇꯦ꯫ ꯃꯕꯥꯅꯤ ꯇꯥꯏ꯫ ꯑꯩ ꯃꯨꯗꯨꯒ꯫ ꯑꯩꯗꯤ ꯆꯥꯛ ꯆꯥꯅꯤꯡꯗꯦ, ꯆꯥꯛ꯫ ꯅꯪ ꯆꯥꯛ ꯆꯥ, ꯃꯥ ꯆꯥꯛ, ꯅꯪ ꯆꯥꯛ ꯆꯥꯅꯤꯡꯗꯦ ꯅꯠꯇ꯭ꯔꯣ? ꯃꯣꯏꯅꯦ, ꯀꯦꯖꯤꯃꯨꯛ ꯑꯣꯏꯔꯝꯒꯅꯤ ꯍꯥꯏꯁꯦ꯫ ꯃꯅꯤꯅꯦ꯫ ꯑꯃꯨꯛ ꯍꯦꯛ ꯑꯃꯨꯛ ꯆꯥ, ꯑꯃꯨꯛ ꯍꯦꯛ ꯑꯃꯨꯛ ꯆꯥ꯫ ꯑꯗꯨꯅ ꯆꯥꯛ ꯆꯥꯅꯤꯡꯗꯦ꯫ ꯑꯗꯨꯅ ꯆꯥꯛ ꯆꯥꯅꯤꯡꯗꯕ꯫ ꯑꯩꯗꯤ ꯆꯥꯗꯕ, ꯆꯥꯗꯕ꯫ ꯀꯅꯥ ꯆꯥꯕ꯭ꯔꯣ? ꯆꯥꯕꯩꯅꯦ꯫ ꯃꯨꯅꯨꯅꯒ ꯕꯥꯏ ꯃꯨꯅꯨꯗ ꯅꯍꯥꯟ ꯆꯥꯔꯤꯗꯣ, ꯆꯥꯔ ꯆꯥꯕꯅꯦꯕ꯫ ꯃꯥ ꯉꯁꯤ ꯉꯔꯥꯡ ꯅꯨꯡꯊꯤꯟꯗ ꯀꯩꯅꯣꯝ ꯄꯤꯖꯅꯤꯡꯉꯦ ꯍꯥꯏ ꯈꯣꯠꯂꯝꯃꯦꯕ꯫ ꯍꯩ ꯆꯥꯕꯗ ꯄꯨꯛ ꯊꯟꯒꯠꯄꯅꯦ, ꯏꯁꯤꯡ ꯊꯛꯏꯗꯨꯗꯤ ꯍꯩ ꯆꯥꯔꯨꯔꯒ꯫ ꯀꯅꯥ ꯆꯥꯏ? ꯅꯣꯏ ꯏꯟꯁꯥꯡ ꯉꯥꯡꯅꯅꯕ ꯉꯁꯥꯏꯒꯤ ꯌꯦꯡꯉꯨ, ꯃꯣꯕꯥꯏꯜ ꯃꯃꯥꯡꯗ ꯃꯣꯕꯥꯏꯜ ꯄꯤꯊꯣꯛꯑꯝꯃꯦ꯫ ꯄꯣꯠ ꯂꯣꯏꯕꯒ꯫ ꯃꯥꯏ ꯁꯨꯔꯤꯕ ꯂꯦꯞꯇꯦ꯫ ꯃꯣꯕꯥꯏꯜ ꯄꯤꯊꯣꯛꯑꯝꯃꯤꯗꯣ ꯉꯁꯥꯏ ꯃꯣꯕꯥꯏꯜ ꯄꯤꯕ ꯅꯠꯇꯦ꯫ ꯑꯩ ꯑꯗꯨꯝ ꯃꯣꯕꯥꯏꯜ ꯄꯤꯊꯣꯛꯑꯝꯃꯦ꯫ ꯍꯪꯒꯥꯝꯗꯅ ꯑꯃꯨꯛ ꯍꯦꯟꯅ ꯆꯨꯕ ꯍꯦꯜꯂꯤꯕꯣ꯫ ꯍꯪꯒꯥꯝꯗꯣ ꯊꯨꯝꯖꯤꯟꯗꯣꯏꯅꯤꯀꯣ꯫ ꯏꯟꯖꯥꯡꯕꯨꯗꯤ ꯌꯥꯎꯋꯦ, ꯑꯗꯨꯗꯤ ꯍꯪꯒꯥꯝꯗꯅ ꯑꯃꯨꯛ ꯍꯦꯜꯂꯤ꯫ ꯌꯥꯛꯏꯕ ꯍꯪꯒꯥꯝꯗꯨ꯫ ꯅꯪ ꯊꯨꯝ ꯆꯝꯃꯦ ꯍꯥꯏꯅ ꯑꯩꯈꯣꯏ ꯊꯨꯝ ꯍꯥꯞꯄ ꯂꯩꯔꯝꯃꯦ꯫ ꯑꯗꯨ ꯈꯔ ꯆꯝꯃꯦꯕ꯫ ꯊꯨꯝꯇꯛ ꯆꯝꯇꯛ꯫ ꯂꯦꯃꯟ ꯀꯔꯤ? ꯂꯦꯃꯟ ꯆꯤꯀꯟ ꯀꯔꯤ? ꯑꯗꯨ ꯈꯔ ꯄꯤꯖꯧꯋꯣ꯫ ꯅꯪ ꯀꯔꯝꯕ ꯂꯩꯔꯦ? ꯕꯣꯔꯥꯒꯤ ꯑꯗꯨꯃꯥꯏꯅ ꯍꯥꯞꯄꯤꯕ, ꯑꯗꯨꯒ ꯂꯣꯏꯗꯦ꯫ ꯌꯥꯏꯌꯦ꯫ ꯑꯩ ꯍꯥꯏ ꯃꯤꯅꯤꯠ ꯑꯃꯗ ꯌꯦꯡꯉꯨ꯫ ꯅꯪ ꯆꯥꯗꯅ ꯍꯣꯔꯦꯟ ꯏꯁꯤꯡ ꯇꯧꯔꯛꯄꯗꯤ ꯑꯗꯨꯃꯥꯏꯅ ꯈꯟꯖꯅꯤ ꯍꯥꯏꯕꯗꯣ꯫ ꯑꯩ ꯁꯤ ꯇꯪꯈꯥꯏꯗꯅꯤ ꯍꯥꯏꯕꯗꯣ꯫ ꯀꯅꯥ ꯍꯥꯞꯄꯤꯅꯣ ꯀꯩꯅꯣ? ꯌꯨꯝꯗꯗꯤ ꯃꯣꯏ ꯇꯧꯗ꯭ꯔꯤꯕꯣ ꯈꯪꯉꯣꯏ꯫ ꯍꯥ? ꯃꯥ ꯆꯥꯛꯁꯨ ꯆꯥꯏ꯫ ꯑꯩꯅꯅꯦ, ꯑꯩ ꯑꯃꯈꯛ ꯇꯧꯋꯦꯕ꯫ ꯑꯩ ꯖꯦꯟ ꯆꯥꯅꯤꯡꯗꯕ? ꯖꯦꯟ ꯈꯤꯇ ꯑꯣꯏꯔꯗꯤꯅꯦ, ꯑꯩ ꯃꯌꯥꯝ ꯆꯥ ꯉꯝꯃꯦꯕ꯫ ꯆꯥꯛ ꯆꯥꯈꯤꯕꯒ ꯑꯩ ꯖꯦꯟꯐꯧ ꯌꯥꯎꯔ ꯂꯪꯊꯣꯔꯛꯀꯅꯦꯕ꯫ ꯆꯥꯅꯤꯡꯗꯦꯕ꯫ ꯑꯩꯈꯣꯏ ꯑꯩ ꯄꯨꯛ ꯍꯦꯛꯇ ꯊꯜꯂꯦꯕ ꯆꯥꯛ ꯆꯥꯕꯒ꯫ ꯕꯣꯔꯥ ꯑꯃ ꯆꯥꯁꯟꯈ꯭ꯔꯦ꯫ ꯕꯣꯔꯥ ꯆꯥꯔꯁꯨ ꯖꯦꯟꯗꯨ ꯆꯥꯔꯝꯃꯗꯤ ꯉꯁꯥꯏ ꯇꯦꯁ ꯇꯧꯕꯗꯣ ꯈꯔ ꯌꯥꯝ ꯀꯣꯊꯣꯛꯑꯝꯃꯨꯅ ꯂꯣꯏ ꯇꯠꯈꯤꯅꯤ꯫ ꯑꯩ ꯆꯥꯅꯤꯡꯗꯦ꯫ ꯍꯧꯖꯤꯛꯇꯤ ꯂꯣꯏꯔꯦ꯫ ꯑꯩꯁꯨ ꯆꯨꯖꯥꯛ ꯁꯦꯝꯗꯅ꯫ ꯄꯤꯛꯏꯉꯩꯗꯩ ꯑꯍꯥꯎꯕꯗ ꯄꯤꯖꯔꯤꯕ ꯑꯗꯨꯅ ꯍꯥꯎꯕꯗꯤ ꯆꯥꯅꯤꯡꯗꯦ꯫ ꯃꯊꯨꯝ ꯌꯥꯎꯗꯦꯅꯦ ꯁꯤꯗꯤ꯫ ꯌꯥꯎꯗꯦ, ꯌꯥꯎꯗꯦ, ꯌꯥꯎꯗꯦ꯫ ꯌꯥꯎꯗꯦ, ꯑꯗꯨ ꯁꯤꯒ ꯊꯨꯝ ꯂꯧ꯫ ꯑꯣꯖꯥꯔꯣ? ꯑꯣꯖꯥꯔꯣ? ꯑꯗꯨ ꯂꯣꯏꯔꯦ, ꯂꯣꯏꯔꯅꯤ꯫ ꯀꯅꯥ ꯆꯥꯎꯕꯣ? ꯑꯗꯨꯗꯤ ꯑꯣꯖꯥ꯫ ꯑꯣꯛꯇꯣꯏꯅꯦ, ꯆꯥꯛꯈꯨꯝ ꯆꯥꯛꯁꯤ꯫ ꯅꯣꯛꯑꯣꯕ꯫ ꯑꯩ ꯑꯌꯨꯛꯇ ꯆꯥꯔꯗꯤ꯫ ꯑꯩꯁꯨ ꯆꯥꯎ, ꯑꯩꯁꯨ ꯑꯣꯏ꯫ ꯑꯌꯨꯛꯇꯅꯦ, ꯇꯟ ꯑꯀꯪꯕꯤ ꯑꯣꯏꯗꯤ ꯍꯧ ꯉꯝꯃꯅꯤ꯫ ꯍꯧꯅ ꯑꯀꯪꯕꯤ꯫ ꯍꯌꯦꯡ ꯏꯆꯦꯁꯨ ꯂꯩꯗꯅ, ꯆꯦ ꯉꯟꯅ ꯍꯧꯒꯠꯂꯒ ꯍꯧꯔꯣ꯫ ꯅꯪ ꯍꯧꯒꯠꯂꯒ꯫ ꯉꯟꯅ ꯍꯧꯒꯠꯄꯩꯗꯤ ꯑꯩ ꯆꯥꯡ ꯑꯣꯏꯌꯦꯕ꯫ ꯀꯔꯤꯒꯤꯅꯣ? ꯉꯥꯕ ꯇꯟ ꯑꯣꯏ ꯂꯩꯔꯝꯗꯣꯏ, ꯇꯟ ꯑꯣꯏ ꯂꯩꯔꯝꯗꯣꯏ꯫ ꯗꯣꯛꯇꯔ ꯃꯥ ꯍꯧꯒꯠꯇꯣꯏꯁꯦ ꯄꯨꯡ 9, 10꯫ 9, 10ꯗꯤ ꯍꯧꯒꯠꯂꯣꯏ, ꯑꯩ ꯁꯤꯔꯦ, ꯉꯥꯎꯔꯕꯅꯦ ꯑꯩ꯫ ꯍꯧꯒꯠꯇ꯭ꯔꯤ꯫ ꯐꯖꯅꯁꯨ ꯍꯥꯏꯕ ꯌꯦꯡꯉꯨ, ꯍꯌꯦꯡ ꯇꯟ ꯑꯣꯏ ꯂꯣꯏꯔꯕꯅꯦ꯫ 7:30꯫ ꯗꯣꯛꯇꯔꯅ ꯇꯧꯔ ꯆꯥꯅꯤ ꯍꯥꯏꯗꯤ ꯍꯦꯟꯅ ꯋꯥꯕꯅꯦ, ꯍꯦꯟꯅ ꯎꯄꯥꯁ ꯂꯩꯇꯦ꯫ ꯑꯆꯧ ꯅꯪꯉꯣꯏ꯫ ꯑꯆꯧ ꯅꯪꯉꯣꯏ꯫ ꯑꯣ, ꯍꯦꯟꯗꯦꯜ ꯄꯤꯔꯛꯑꯣ, ꯃꯇꯨꯡ ꯃꯇꯨꯡ꯫ ꯋꯥꯒꯅ, ꯃꯨꯅꯨꯗꯤ ꯁ꯭ꯀꯨꯜ ꯆꯠꯇꯦ ꯅꯠꯇ꯭ꯔꯥ? ꯃꯨꯅꯨ ꯁ꯭ꯀꯨꯜ ꯆꯠꯇꯦ, ꯃꯨꯅꯨꯒ ꯑꯩꯒ ꯆꯠꯃꯤꯟꯅꯔꯦ꯫ ꯅꯠꯇ꯭ꯔ ꯃꯥ ꯑꯍꯥꯟꯕ ꯍꯧꯕꯗꯣ ꯃꯥ ꯍꯥꯟꯅ ꯆꯥꯕ꯫ ꯅꯪ ꯁꯤꯗ ꯁꯥꯇ꯭ꯔ ꯑꯃ ꯊꯣꯛꯈ꯭ꯔꯕ꯭ꯔꯣ ꯃꯗꯨꯅ? ꯌꯥꯝ ꯂꯩꯔ ꯂꯧꯍꯧꯗꯦ꯫ ꯁꯤꯗ ꯑꯗꯨꯝ ꯄꯨꯟꯅ ꯑꯗꯨꯝ ꯐꯦꯡꯕ ꯅꯨꯡꯉꯥꯏꯕꯅꯦ꯫ ꯁꯤ ꯍꯣꯟꯗꯣꯏꯁꯤꯕꯨꯗꯤ ꯇꯟꯗ꯭ꯔꯦ꯫ ꯅꯪꯅ ꯅꯜꯂꯛꯏꯅꯦ꯫ ꯃꯃꯥ, ꯑꯩꯗꯤ ꯀꯤꯎꯔꯦ꯫ ꯄꯨꯔꯥ ꯑꯗꯨꯝ ꯁꯦꯡꯉꯦ꯫ ꯑꯩ ꯏꯁꯤꯡ ꯂꯩꯔꯦꯀꯣ, ꯁꯥꯕꯣꯟꯗꯤ ꯂꯩꯇ꯭ꯔꯤꯁꯦ꯫ ꯏꯃꯥꯅ ꯍꯥꯏꯅꯤ꯫ ꯑꯩ ꯁꯥꯕꯣꯟ ꯂꯩꯔꯦ꯫ ꯑꯩ ꯄꯨꯡ ꯄꯪ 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 ꯂꯥꯎꯔꯦ꯫ ꯀꯩ ꯁꯥꯕꯣꯟ ꯍꯥꯏꯅꯣ? ꯖꯤꯡ ꯖꯤꯡ ꯂꯥꯎꯔꯦ, ꯍꯥ? ꯀꯩ ꯁꯥꯕꯣꯟ ꯍꯥꯏꯅꯣ? ꯁꯥꯕꯣꯟ ꯂꯣꯏꯔꯦ, ꯉꯁꯥꯏ ꯁꯣꯝꯗ ꯀꯝꯕꯦꯛꯇ ꯍꯌꯦꯡ ꯅꯣꯡꯉꯥꯜꯂꯒ ꯅꯪꯒꯅꯤ꯫ ꯑꯗꯨ ꯍꯧꯖꯤꯛ ꯄꯣꯠ ꯆꯩ ꯁꯤꯖꯤꯟꯅꯕꯗꯣ꯫ ꯂꯣꯏꯁꯤꯜꯂꯒ ꯄꯨꯁꯜꯂꯣ, ꯂꯣꯏꯁꯤꯜꯂꯒ ꯄꯨꯁꯜꯂꯣ, ꯑꯇꯩ ꯂꯣꯏ ꯇꯩꯁꯜꯂꯝꯃꯗꯤ ꯀꯩꯅꯣ ꯇꯧ꯫ ꯁꯤ ꯂꯣꯏꯁꯤꯟꯗꯣꯔꯤꯃꯦꯕ, ꯂꯣꯏꯁꯤꯟꯗꯣꯔꯤꯃꯦꯕ, ꯉꯥꯛꯇ꯫ ꯍꯌꯦꯡ ꯇꯧꯔꯣ, ꯅꯪꯒꯅꯦꯕ꯫ ꯍꯌꯦꯡ ꯇꯧꯔꯣ꯫ ꯑꯩꯗꯤ ꯈꯪꯕ ꯃꯥꯏꯗꯣ꯫ ꯊꯣꯡ ꯂꯣꯟꯁꯤꯟꯗꯣꯔꯤꯃꯦꯕ, ꯅꯞꯁꯤꯟꯈ꯭ꯔꯅꯦꯕ, ꯊꯣꯡ ꯗꯥꯛ ꯇꯥꯈꯤꯅꯦꯕ꯫ ꯂꯨꯍꯣꯡꯗꯣ ꯄꯄꯥ ꯂꯨꯍꯣꯡꯕ꯭ꯔꯣ? ꯑꯣ꯫ ꯅꯪꯅꯅꯦ ꯄꯣꯠ ꯁꯣꯛꯑꯦ꯫ ꯑꯩꯈꯣꯏ ꯃꯌꯥꯝ ꯃꯔꯛꯇ ꯅꯪꯁꯨ ꯎꯍꯧꯗ, ꯑꯩꯈꯣꯏ ꯃꯌꯥꯝꯁꯨ ꯐꯖꯅ ꯎꯍꯧꯗ꯫ ꯅꯪ ꯅꯁꯥ ꯆꯥꯔꯝꯃꯗꯤ ꯆꯥꯔꯝꯃꯤ꯫ ꯏꯆꯦ, ꯅꯪ ꯍꯤꯟꯖꯥꯡ ꯌꯥꯝ ꯍꯥꯞꯄ ꯃꯥꯜꯂꯦ꯫ ꯌꯦꯔꯨꯝꯗꯣ ꯃꯔꯨ ꯂꯦꯝꯕ꯭ꯔꯥ? ꯁꯅꯥꯒꯤ ꯋꯥꯟ ꯅꯥꯏꯟ ꯄ꯭ꯂꯦꯠꯇ ꯄꯤꯔꯧꯒꯅꯨ, ꯍꯧꯗꯣꯡ ꯆꯥꯛ ꯍꯥꯞꯄꯤꯒꯦ꯫ ꯅꯪ ꯃꯥꯏꯅꯦ ꯃꯔꯨ ꯂꯧꯔꯣ, ꯍꯧꯗꯣꯡ ꯆꯥꯛꯇꯨ ꯁ꯭ꯋꯥꯏꯗ ꯂꯣꯏ ꯄꯤꯖꯅꯕ ꯄ꯭ꯂꯦꯠꯇ ꯄꯨꯊꯣꯛꯑꯒ꯫ ꯍꯧꯗꯣꯡꯒꯤ ꯆꯥꯛꯀꯣ꯫ ꯈꯤꯇꯪ ꯄꯤꯖꯧ, ꯉꯁꯥꯏꯗꯩ ꯐꯝ ꯂꯩꯁꯦ꯫ ꯃꯥ ꯆꯥꯏ ꯆꯥꯏ ꯂꯣꯏꯖꯔꯅꯤ꯫ ꯍꯧꯗꯣꯡ ꯆꯥꯛ ꯀꯥꯏ꯫ ꯎꯏꯌꯦ ꯅꯪ ꯐꯖꯅ, ꯇꯣꯟꯒ ꯀꯩꯅꯣꯒ ꯌꯥꯝ ꯎꯏ ꯐꯖꯅ꯫ ꯅꯪ ꯑꯦꯟꯖꯦꯂꯤꯅꯥ ꯖꯣꯏ ꯁꯥꯗꯣꯔꯤ꯫ ꯁꯥꯔꯣ ꯍꯧꯖꯤꯛ꯫ ꯍꯧꯔꯣ꯫ ꯕꯟꯗ꯭ꯔꯥ ꯂꯣꯏꯕꯒꯤ꯫ ꯏꯁꯩꯗꯣ ꯂꯩꯇꯦ꯫ ꯏꯁꯩ ꯈꯪꯗ꯭ꯔꯦ꯫ ꯀꯥꯎꯊꯣꯛꯈ꯭ꯔꯦ꯫ ꯇꯜꯂꯦ꯫ ꯐꯣꯟ ꯇꯧꯔꯛꯀꯅꯤ꯫ ꯌꯥꯔꯕ? ꯈꯥꯡꯉꯦ ꯍꯧꯗꯣꯡ ꯌꯥꯝ ꯂꯥꯝꯖꯩꯗꯅ ꯍꯧꯗꯣꯡ ꯂꯥꯝꯕ ꯌꯥꯝ ꯐꯕꯅꯤ ꯃꯥ꯫ ꯃꯪꯒ꯭ꯔꯥ ꯃꯌꯥꯝ꯫ ꯑꯌꯥ, ꯁꯤ ꯈꯥꯡꯉꯤꯁꯤꯒ ꯂꯩꯔꯝꯃꯗꯤ ꯈꯤꯔꯀꯤꯗꯒꯤ ꯕꯣꯂꯥꯏ ꯍꯥꯏꯔꯅꯤ꯫ ꯈꯤꯔꯀꯤꯗꯒꯤ ꯍꯨꯔꯥꯟꯕꯅ ꯂꯥꯛ꯫ ꯅꯠꯇꯦ, ꯍꯨꯏꯁꯤ ꯆꯪꯉꯛꯑꯅꯤ, ꯍꯨꯏ ꯍꯧꯗꯣꯡ ꯂꯣꯏ ꯆꯪꯉꯛꯑꯅꯤ꯫ ꯃꯌꯥꯝ ꯆꯥꯕ ꯂꯣꯏꯔꯦ꯫ ꯂꯣꯏꯅ ꯀꯣꯟ ꯅꯨꯡ ꯐꯦꯡꯈꯔꯦ꯫ ꯐꯦꯡꯈꯔꯦ꯫ ꯄꯨꯡꯁꯦ ꯅꯨꯡꯗꯥꯡꯅꯤꯅ ꯃꯇꯝ ꯊꯦꯡꯖꯤꯜꯂꯦ, ꯄꯨꯡ 10ꯃꯨꯛ ꯇꯥꯁꯜꯂꯦ꯫ ꯑꯩ ꯇꯤꯚꯤ ꯀꯥꯗꯅꯤ, ꯇꯤꯚꯤ ꯊꯥꯔꯦꯕ꯫ ꯑꯗꯨꯅ ꯇꯤꯚꯤꯒꯤ ꯃꯈꯣꯟꯗꯨꯅ ꯈꯔꯗꯤ ꯀꯩꯅꯣ ꯇꯧꯔꯅꯤ꯫ ꯑꯗꯨ ꯃꯌꯥꯝ ꯆꯥꯅ ꯊꯛꯅ ꯂꯣꯏꯔꯃꯤꯅ ꯀ꯭ꯋꯥ ꯃꯇꯞ ꯑꯃꯁꯨ ꯎꯝꯊꯔꯦ ꯐꯖꯅ ꯇꯧꯅ꯫ ꯀ꯭ꯋꯥꯁꯨ ꯆꯥꯅꯤꯡꯉꯨꯔꯦꯕꯀꯣ ꯉꯁꯤꯁꯦ꯫ ꯑꯗꯨꯝ ꯅꯨꯡꯇꯤꯒꯤꯗꯤ ꯆꯥꯗꯦꯗ, ꯑꯗꯨꯝ ꯅꯣꯡ ꯐꯥꯗꯣꯛ ꯉꯁꯤꯒ ꯆꯥꯔꯤꯁꯤꯅꯦꯀꯣ꯫ ꯀꯥ ꯀꯨꯏꯔ ꯃꯇꯨꯡꯗ ꯆꯥꯏꯕ ꯀ꯭ꯋꯥꯁꯦ꯫ ꯇꯣꯏꯅꯗꯤ ꯆꯥꯗꯦꯕ꯫ ꯅꯥꯒꯁꯦ ꯅꯥꯁꯜꯂꯤꯅꯦ ꯀ꯭ꯋꯥꯁꯦ꯫ ꯑꯦꯟꯖꯦꯂꯥ ꯇꯨꯝꯈ꯭ꯔꯦ꯫ ꯑꯦꯟꯖꯦꯂꯤꯅꯥ ꯃꯣꯕꯥꯏꯜ ꯌꯦꯡꯉꯤ ꯀꯟꯅ꯫ ꯇꯨꯝꯗ꯭ꯔꯤ꯫ ꯃꯥ ꯊꯦꯡ ꯊꯦꯡꯅ ꯌꯥꯝ ꯇꯨꯝꯃꯦꯕ꯫ ꯄꯨꯡ ꯂꯩꯗꯣꯏꯅꯦ ꯃꯣꯕꯥꯏꯜꯁꯦ꯫ ꯃꯣꯕꯥꯏꯜꯕꯨ ꯂꯩꯔꯗꯤꯅꯦ ꯑꯗꯨꯝ ꯁꯨꯡꯇꯨꯝ ꯇꯨꯝꯗꯦ ꯃꯥ꯫ ꯃꯣꯕꯥꯏꯜꯕꯨ ꯄꯥꯏꯔꯦ꯫ ꯑꯗ ꯊꯦꯡꯉꯦ ꯍꯥꯏꯅ ꯑꯩꯅ ꯑꯗꯨꯝ ꯂꯧꯁꯤꯜꯂ ꯇꯨꯝꯈꯤꯅꯦꯕ꯫ ꯅꯥꯁꯨ ꯁꯥꯒꯠꯂꯦꯕ ꯃꯌꯥꯝ꯫ ꯑꯗꯣ ꯃꯌꯥꯝ, ꯑꯩꯒꯤ ꯚꯤꯗꯤꯑꯣꯁꯦ ꯅꯨꯡꯉꯥꯏꯕꯤꯔꯒꯗꯤ ꯂꯥꯏꯛ, ꯁꯤꯌꯔ, ꯁꯕꯁꯀ꯭ꯔꯥꯏꯕ ꯇꯧꯕꯤꯕ ꯀꯥꯎꯕꯤꯔꯝꯒꯅꯨ꯫ ꯌꯦꯡꯕꯨ ꯌꯦꯡꯕꯤꯔꯒꯗꯤ ꯁꯕꯁꯀ꯭ꯔꯥꯏꯕ ꯇꯧꯕꯤꯔꯝꯃꯨ ꯃꯌꯥꯝ꯫ ꯑꯗꯨꯒ ꯃꯊꯪꯒꯤ ꯚꯤꯗꯤꯑꯣ ꯌꯥꯝ ꯅꯨꯡꯉꯥꯏ ꯅꯨꯡꯉꯥꯏꯕ ꯚꯤꯗꯤꯑꯣꯁꯨ ꯊꯥꯡꯒꯠꯄ ꯉꯝꯅꯕ ꯍꯣꯠꯅꯖꯒꯦ ꯃꯌꯥꯝ꯫ ꯑꯗꯣ ꯃꯌꯥꯝ, ꯉꯁꯤꯒꯤ ꯑꯣꯏꯅꯗꯤ ꯂꯣꯏꯁꯤꯜꯂꯒꯦꯀꯣ, ꯊꯦꯡꯖꯤꯜꯂꯕꯅꯤꯅ ꯃꯌꯥꯝ꯫ ꯃꯊꯪꯒꯤ ꯚꯤꯗꯤꯑꯣꯗ ꯑꯃꯨꯛ ꯃꯌꯥꯝꯒ ꯊꯦꯡꯅꯔꯁꯤ꯫ ꯒꯨꯗ ꯅꯥꯏꯠ ꯃꯌꯥꯝ, ꯕꯥꯏ ꯕꯥꯏ꯫